ꯃꯅꯤꯄꯨꯔꯗ ꯑꯟꯗꯔꯒ꯭ꯔꯥꯎꯟ ꯃꯈꯜ ꯑꯅꯤ꯫ ꯀꯔꯝ ꯀꯔꯝꯕ ꯑꯟꯗꯔꯒ꯭ꯔꯥꯎꯟꯅꯣ ꯍꯥꯏꯔꯀꯥꯟꯗ, ꯂꯩꯕꯥꯛ ꯃꯤꯌꯥꯝꯒꯤ ꯑꯣꯏꯅ, ꯃꯖꯥꯇꯤꯒꯤ ꯑꯣꯏꯅ ꯊꯕꯛ ꯐꯖꯅ ꯇꯧꯔꯒꯦ, ꯃꯥꯟꯅꯕ ꯈꯨꯟꯅꯥꯏ ꯑꯃ ꯊꯝꯅꯕ ꯍꯣꯠꯅꯕꯗ ꯑꯍꯤꯡ ꯅꯨꯡꯊꯤꯟ ꯇꯨꯝꯕ ꯆꯥꯕ ꯈꯪꯗꯅ ꯇꯨꯃꯤꯠ ꯀꯥꯡ ꯃꯔꯛꯇ, ꯀꯥꯛꯐꯩ ꯃꯔꯛꯇ ꯂꯦꯜꯂꯤꯕ ꯅꯍꯥꯔꯣꯟ ꯒ꯭ꯔꯨꯞ ꯑꯃ꯫ ꯑꯗꯨꯒ ꯑꯅꯤꯁꯨꯕꯗꯅ ꯃꯤꯌꯥꯝꯒꯤ ꯃꯤꯍꯨꯠꯅꯦꯅ ꯊꯣꯛꯂꯛꯑꯀꯥꯟꯗ ꯃꯤꯔꯣꯠ ꯑꯣꯏꯅ ꯂꯣꯠꯈ꯭ꯔꯕ ꯏꯂꯦꯛꯇꯦꯗ ꯃꯦꯝꯕꯔꯁꯤꯡ ꯑꯣꯏꯔꯕ, ꯃꯤꯌꯥꯝꯒꯤꯅꯤ ꯍꯥꯏꯔꯀꯥꯟ ꯆꯤꯔꯕ ꯇꯥꯟꯖꯥꯁꯤꯗ ꯃꯈꯣꯏꯕꯨ ꯊꯤꯕ ꯈꯪꯗꯕ, ꯃꯣꯏꯕꯨꯡ ꯈꯣꯡꯗꯨꯅ ꯊꯤꯅꯔꯕ ꯑꯗꯨꯒꯨꯝꯕ ꯑꯟꯗꯔꯒ꯭ꯔꯥꯎꯟ ꯑꯃ꯫ ꯑꯗꯨꯅꯤ ꯍꯧꯖꯤꯛ ꯑꯟꯗꯔꯒ꯭ꯔꯥꯎꯟ ꯑꯅꯤꯒꯤ ꯈꯦꯠꯅꯕꯁꯦ꯫ ꯃꯅꯤꯄꯨꯔ ꯌꯨꯅꯤꯚꯔꯁꯤꯇꯤꯒꯤ ꯁ꯭ꯇꯨꯗꯦꯟꯠꯁ ꯌꯨꯅꯤꯌꯟꯒꯤ ꯀꯥꯡꯕꯨꯒ PPCM ꯑꯃꯁꯨꯡ ꯂꯤꯟꯇꯣꯛꯀ ꯉꯁꯤ ꯃꯐꯝ ꯑꯁꯤꯗ ꯆꯠꯊꯔꯤꯕ ꯄꯤꯄꯜꯁ ꯀꯟꯚꯦꯟꯁꯟ ꯑꯣꯏꯕ ꯂꯝꯌꯥꯟꯕ ꯏꯔꯥꯕꯣꯠꯅ ꯄꯥꯝꯖꯔꯝꯕ ꯑꯗꯨꯒꯨꯝꯂꯕ ꯃꯥꯟꯅꯕ ꯈꯨꯟꯅꯥꯏ ꯑꯃ ꯑꯃꯗꯤ ꯍꯧꯖꯤꯛꯀꯤ ꯑꯄꯨꯟꯕ ꯈꯨꯟꯅꯥꯏ ꯑꯃ ꯑꯣꯏꯅꯅꯕ ꯍꯣꯠꯅꯕ ꯑꯃꯗꯤ ꯍꯧꯖꯤꯛꯀꯤ ꯃꯅꯤꯄꯨꯔ ꯍꯥꯏꯕ ꯄꯤꯄꯜꯁ ꯀꯟꯚꯦꯟꯁꯟ ꯑꯃ ꯄꯥꯡꯊꯣꯛꯏꯕ ꯑꯁꯦ 1948ꯇ ꯑꯩꯈꯣꯏꯒꯤ ꯂꯝꯌꯥꯟꯕ ꯏꯔꯥꯕꯣꯠꯅ ꯁꯦꯞꯇꯦꯝꯕꯔꯒꯤ ꯇꯥꯡ 21ꯗ ꯃꯤꯐꯝ ꯑꯃ ꯐꯝꯃꯀꯥꯟꯗ ꯃꯗꯨꯗꯒꯤ ꯑꯟꯗꯔꯒ꯭ꯔꯥꯎꯟ ꯇꯥꯈꯤꯕꯒꯤ ꯑꯗꯨꯋꯥꯏ ꯁ꯭ꯋꯥꯏꯒꯤ ꯖꯒꯥꯁꯤꯗꯅꯦꯕ ꯍꯧꯖꯤꯛ ꯑꯩꯈꯣꯏꯅ ꯂꯥꯛꯅꯤꯡꯉꯤꯕ ꯋꯥꯐꯝꯗꯤ꯫ ꯃꯇꯝꯗꯨꯗ ꯃꯥꯅ ꯑꯟꯗꯔꯒ꯭ꯔꯥꯎꯟ ꯇꯥꯔꯤꯕ ꯑꯟꯗꯔꯒ꯭ꯔꯥꯎꯟꯗꯣ ꯃꯅꯤꯄꯨꯔ ꯒꯣꯔꯃꯦꯟꯅ, ꯃꯇꯝꯗꯨꯗ ꯂꯩꯔꯝꯕ ꯒꯣꯔꯃꯦꯟꯅ ꯃꯣꯏꯁꯦ ꯑꯟꯗꯔꯒ꯭ꯔꯥꯎꯟꯅꯤ, ꯑꯥꯎꯠꯐꯤꯠꯅꯦꯅ ꯀꯣꯏꯊꯤ ꯊꯤꯗꯅ ꯃꯥꯁꯦ ꯐꯥꯗꯣꯏꯒꯤ ꯇꯧꯔꯕꯅꯦꯕ꯫ ꯑꯗꯨꯕꯨ ꯉꯁꯤꯒꯤ ꯆꯍꯤ ꯈꯔꯒꯤ ꯃꯇꯨꯡꯁꯤꯗꯗꯤ, ꯌꯥꯝꯅ ꯇꯦꯜꯂꯕ ꯃꯇꯝꯒꯤ ꯃꯅꯨꯡꯁꯤꯗꯗꯤ ꯑꯩꯈꯣꯏꯅ ꯃꯍꯥꯛꯄꯨ ꯃꯤꯄꯝ ꯈꯨꯗꯤꯡꯃꯛꯅ ꯁꯦꯂꯨꯠ ꯇꯧꯔꯤꯑꯕ꯫ ꯃꯁꯤꯒꯨꯝꯕ ꯃꯈꯜꯒꯤ ꯑꯟꯗꯔꯒ꯭ꯔꯥꯎꯟꯁꯦ ꯑꯁꯤꯕꯨꯅꯦꯕ ꯑꯁꯦꯡꯕ ꯑꯟꯗꯔꯒ꯭ꯔꯥꯎꯟ ꯍꯥꯏꯁꯦ꯫